ꯑꯩꯈꯣꯏꯅ ꯕꯟ ꯇꯧꯔꯦ ꯍꯥꯏꯔꯒꯁꯨ ꯉꯁꯤ ꯅꯣꯡ ꯑꯌꯥꯕꯗꯣ ꯍꯌꯦꯡꯗꯤ ꯂꯦꯞꯄꯗꯃꯤ, ꯕꯟ ꯇꯧꯔꯗꯃꯤ, ꯈꯣꯠꯂꯗꯃꯤ ꯍꯥꯏꯔꯒ ꯑꯗꯨꯃꯥꯏꯅ ꯂꯩꯔꯒꯗꯤꯀꯣ, ꯑꯩꯈꯣꯏꯅ ꯏꯁꯥꯅ ꯌꯨꯝꯗ ꯒ꯭ꯌꯥꯟ ꯇꯥꯅ ꯂꯩꯒꯗꯕꯅꯤ꯫ ꯏꯆꯥꯁꯤꯡ ꯐꯥꯈꯤꯕꯗꯣ ꯑꯩꯈꯣꯏꯁꯨ ꯅꯨꯡꯉꯥꯏꯖꯗꯦꯕꯀꯣ꯫ ꯌꯥꯝꯅ ꯑꯗꯨꯒꯤ ꯍꯥꯏꯔꯨꯔꯗꯤ ꯌꯥꯝ ꯅꯨꯡꯉꯥꯏꯖꯗꯦ꯫ ꯂꯥꯏꯔꯕ ꯂꯩꯇꯕ ꯃꯌꯥꯝꯁꯤꯅ ꯄꯤꯛ ꯊꯥꯡꯒꯠꯂꯛꯄꯅꯤꯅꯕꯀꯣ, ꯄꯩꯁꯥ ꯇꯥꯟꯗꯕꯁꯨ ꯌꯥꯗꯕꯅꯤꯅ ꯉꯁꯥꯏꯒꯤ ꯑꯩꯈꯣꯏꯅ ꯁꯨꯃꯥꯏꯅ ꯇꯧꯕꯁꯦ, ꯈꯨꯗꯛ ꯈꯨꯗꯛꯇ ꯇꯧꯔꯛꯄ ꯊꯕꯛꯁꯦ ꯌꯥꯝ ꯄꯥꯝꯖꯗꯦꯕ꯫ ꯑꯗꯨꯒ ꯅꯣꯡ ꯅꯤꯅꯤ ꯋꯥꯠꯂꯤꯉꯩ ꯀꯅꯥꯗ ꯇꯧꯅꯤ ꯈꯣꯠꯅꯤ ꯍꯥꯏꯔꯒ ꯑꯩꯈꯣꯏꯅ ꯂꯦꯞꯆꯕꯗꯣ ꯑꯩꯈꯣꯏ ꯌꯥꯝ ꯄꯥꯝꯖꯩ꯫ ꯆꯠꯊꯣꯛ ꯆꯠꯁꯤꯟ ꯈꯨꯗꯤꯡꯃꯛꯇ ꯌꯥꯝꯅ ꯑꯊꯤꯡꯕꯗꯣ ꯑꯣꯏꯔꯕꯅꯤꯅꯀꯣ, ꯄ꯭ꯔꯖꯥꯁꯦ ꯌꯥꯝ ꯋꯥꯔꯦꯕ꯫ ꯑꯗꯨꯗꯨꯅ ꯑꯩꯈꯣꯏꯒꯤ ꯉꯁꯥꯏꯒꯤ ꯁꯨꯃꯥꯏꯅ ꯇꯧꯕꯤꯒꯅꯨ꯫ ꯇꯁꯦꯡ ꯇꯁꯦꯡꯅ ꯑꯩꯈꯣꯏꯒꯤ ꯅꯣꯡ ꯅꯤꯅꯤ ꯋꯥꯠꯂꯤꯉꯩ ꯃꯇꯝꯗ ꯄꯤꯕꯤꯌꯨ ꯑꯗꯨꯃꯥꯏꯅ꯫ ꯑꯗꯨꯒ ꯂꯥꯏꯔꯔꯕꯅꯤꯅ ꯑꯩꯈꯣꯏ ꯂꯥꯟ ꯇꯧꯕꯁꯤ ꯌꯥꯝ ꯋꯥꯅꯔꯦꯕ ꯃꯌꯥꯝ ꯄꯨꯝꯅꯃꯛꯁꯦ, ꯆꯥꯗ ꯂꯩꯇꯕꯅ ꯄꯤꯛ ꯊꯜꯂꯕꯅꯤꯅ ꯑꯗꯨꯃꯥꯏꯅ ꯇꯧꯕꯤꯒꯅꯨ꯫ ꯑꯗꯨꯀꯥꯟꯗꯗꯤ ꯃꯣꯏꯅ ꯆꯠꯄ ꯌꯥꯏꯑꯕꯀꯣ꯫ ꯑꯗꯣ ꯉꯔꯥꯡꯁꯦ ꯗꯥꯏꯔꯦꯛ ꯍꯥꯏꯗꯕꯅꯤꯅꯀꯣ, ꯑꯃꯨꯛ ꯌꯥꯏ ꯑꯃꯨꯛ ꯌꯥꯗꯦ ꯇꯧ ꯂꯩꯕꯅꯤꯅꯕꯀꯣ, ꯈꯪꯗꯕꯅꯤꯅ ꯑꯩꯈꯣꯏꯗꯤ ꯄꯩꯁꯥ ꯇꯥꯟꯕ ꯂꯥꯛꯄꯅꯦ꯫ ꯄꯣꯠ ꯌꯣꯟꯕꯗꯁꯨ ꯌꯥꯝꯅ ꯐꯔꯛ ꯇꯥꯔꯦꯕ꯫ ꯑꯗꯨꯅ ꯑꯋꯥꯕꯗꯨ ꯑꯣꯏꯔꯦ꯫ ꯑꯗꯨꯅ ꯂꯥꯏꯔꯕꯅ ꯌꯥꯝ ꯍꯦꯜꯂꯕꯅꯤꯅ ꯄꯩꯁꯥ ꯇꯥꯟꯗ꯭ꯔꯒꯗꯤ ꯏꯆꯥ ꯏꯁꯨ ꯁꯦꯝꯕ ꯈꯣꯠꯄ, ꯆꯥꯕ ꯊꯛꯄꯗꯒꯤ ꯌꯥꯝꯅ ꯃꯔꯥꯡ ꯀꯥꯏꯗ꯭ꯔꯦꯕ꯫ ꯑꯗꯨꯅ ꯑꯩꯈꯣꯏꯅ ꯂꯥꯛꯄ ꯃꯇꯝꯁꯤꯗ ꯅꯣꯡ ꯅꯤꯅꯤ ꯋꯥꯠꯂꯤꯉꯩ ꯀꯥꯟꯗ ꯇꯧꯕꯤ ꯇꯥꯔꯒꯗꯤ ꯑꯩꯈꯣꯏꯅ ꯃꯗꯨ ꯂꯦꯞꯆꯒꯅꯤ꯫ ꯏꯆꯥꯁꯤꯡ ꯐꯥꯈꯤꯕꯗꯨꯒꯤ ꯍꯥꯏꯔꯨꯔꯒꯗꯤ ꯌꯥꯝ ꯅꯨꯡꯉꯥꯏꯖꯗꯦꯕ, ꯄꯦꯟꯗꯦꯕ꯫ ꯕꯟꯁꯦ ꯑꯃꯔꯣꯝꯗ ꯃꯌꯥꯝꯒꯤ ꯀꯩꯅꯣꯅꯤꯅ, ꯏꯟꯇꯔꯦꯁꯅꯤꯅ, ꯍꯣꯏ, ꯇꯉꯥꯏ ꯐꯗꯅ ꯇꯧꯗꯕꯁꯨ ꯑꯗꯨꯝ ꯁꯞꯄꯣꯔꯠꯁꯨ ꯑꯗꯨꯝ ꯇꯧꯋꯤ, ꯇꯧꯕꯅꯤ, ꯃꯌꯥꯝꯒꯤ ꯀꯩꯅꯣꯅꯤꯅ ꯁꯞꯄꯣꯔꯠꯇꯤ ꯑꯗꯨꯝ ꯇꯧꯅꯤꯡꯉꯤ꯫ ꯑꯗꯨꯕꯨ ꯁꯤꯅ ꯑꯩꯈꯣꯏꯗ, ꯀꯔꯤ ꯍꯥꯏꯅꯤ, ꯅꯨꯡꯇꯤꯒꯤ ꯅꯣꯡꯃꯒꯤ ꯇꯥꯜꯂꯒ ꯏꯃꯨꯡ ꯃꯅꯨꯡ ꯃꯦꯅꯦꯖ ꯇꯧꯕ ꯑꯩꯈꯣꯏꯗꯗꯤ ꯈꯔ ꯑꯗꯨꯝ ꯁꯤꯅ ꯑꯦꯐꯦꯛ ꯇꯧꯋꯦ ꯍꯥꯏꯇꯥꯔꯦ꯫ ꯏꯃꯨꯡꯒꯤ ꯉꯁꯤꯒꯤ ꯁꯨꯛ ꯇꯥꯜꯂꯛꯄ, ꯑꯗꯩ ꯉꯁꯤꯒꯤ ꯂꯥꯛꯄ ꯁꯨꯛ ꯂꯥꯛꯄ ꯏꯟꯀꯝꯗꯨꯅ ꯑꯩ ꯁꯤꯁꯤꯃ ꯁꯤꯁꯤꯃ ꯇꯧꯕ ꯍꯥꯏꯗꯅ ꯑꯩꯈꯣꯏꯗꯤ ꯅꯨꯡꯇꯤꯒꯤ ꯑꯗꯨꯝ ꯗꯦꯂꯤ ꯕꯦꯁꯤꯁꯇ ꯄ꯭ꯂꯥꯅꯤꯡꯁꯦ ꯑꯗꯨꯝ ꯇꯧꯖꯕ ꯍꯥꯏꯇꯥꯔꯦ꯫ ꯇꯣꯂꯣꯞ ꯆꯥꯕ ꯀꯥꯡꯕꯨꯒꯤꯗꯤ ꯊꯥꯒꯤ ꯃꯟꯠꯂꯤ ꯁꯤꯁꯤꯅ ꯁꯤꯁꯤꯅ ꯍꯥꯏꯗꯅ ꯃꯥꯏꯗꯤ ꯂꯣꯏ ꯈꯥꯏꯗꯣꯛꯑ ꯂꯩꯈꯤꯕꯅꯦ꯫ ꯑꯩꯈꯣꯏꯗꯤ ꯅꯨꯡꯇꯤꯒꯤ ꯇꯥꯜꯂꯛꯄꯗꯨꯅ ꯁꯤ ꯄꯩꯁꯥꯁꯤꯅ ꯁꯤꯒꯤ ꯊꯝꯕ, ꯁꯤꯁꯤꯅ ꯑꯉꯥꯡꯒꯤ ꯑꯣꯏꯍꯟꯈꯤꯕ, ꯑꯗꯩ ꯁꯤꯅ ꯁꯤꯒꯤ ꯍꯥꯏꯗꯅ ꯅꯨꯡꯇꯤꯒꯤ ꯇꯥꯜꯂꯛꯄ ꯁꯦꯟ ꯈꯔꯗꯨꯅ ꯁꯨꯝ ꯃꯦꯅꯦꯖ ꯅꯨꯡꯇꯤꯒꯤ ꯇꯧꯔ ꯇꯧꯔ ꯆꯠꯄꯅꯤꯅ ꯑꯩꯈꯣꯏꯗꯗꯤ ꯀꯔꯤ ꯍꯥꯏꯇꯥꯔꯦ, ꯅꯨꯃꯤꯠꯇꯨꯃꯗꯤ ꯑꯗꯨꯝ ꯑꯩꯈꯣꯏꯗꯤ ꯌꯥꯝ ꯋꯥꯕ ꯑꯃ꯫ ꯆꯔꯥ ꯆꯔꯥ ꯅꯣꯡꯃꯒꯤ ꯇꯥꯜꯂꯒ ꯆꯥꯖꯕꯅꯤꯅ ꯏꯇꯩ ꯃꯣꯏꯗꯤ ꯌꯥꯝꯅ ꯋꯥꯏ꯫ ꯑꯉꯥꯡꯁꯤꯡ ꯂꯥꯏꯔꯤꯛ ꯇꯝꯍꯟꯕ ꯀꯩꯗꯧꯕ ꯑꯩꯈꯣꯏꯗꯤ ꯅꯨꯄꯥꯁꯨ ꯂꯩꯖꯗꯦ꯫ ꯕꯖꯥꯔꯁꯤꯗ ꯂꯩ ꯀꯥꯔꯛꯏꯕ ꯃꯤꯁꯤꯡꯁꯦ ꯑꯔꯩꯕ ꯑꯝꯇ ꯌꯥꯎꯗꯦꯕꯀꯣ꯫ ꯑꯩꯅ ꯑꯗꯨꯕꯨ ꯍꯣꯏ, ꯃꯣꯏꯁꯨ ꯇꯧꯗꯕ ꯌꯥꯗꯕꯒꯤꯗꯤ ꯇꯧꯔꯤꯕ ꯑꯣꯏꯔꯝꯒꯅꯤ, ꯑꯗꯨꯕꯨ ꯑꯩꯈꯣꯏꯗꯤ ꯎꯄꯥꯏ ꯂꯩꯇꯕꯩꯅꯤ ꯉꯁꯤ ꯄꯣꯠ ꯌꯣꯟꯕꯅꯦꯅ ꯀꯥꯔꯛꯏꯁꯦ꯫ ꯍꯥꯏꯗꯤ ꯋꯥ ꯌꯥꯝꯅ ꯍꯥꯏꯕꯁꯨ ꯍꯩꯖꯗꯦ, ꯎꯄꯥꯏ ꯂꯩꯕ ꯑꯝꯇ ꯌꯥꯎꯗꯦ ꯕꯖꯥꯔꯁꯤꯗ ꯄꯣꯠ ꯌꯣꯜꯂꯤꯁꯦ꯫ ꯚꯥꯞꯇ ꯁꯣꯟꯖꯅꯤꯡꯉꯥꯏ ꯏꯇꯩꯃ ꯎꯄꯥꯏ ꯂꯩꯇꯕꯅꯤꯅ ꯌꯣꯟꯅꯔꯤꯁꯤꯡꯁꯦ ꯎꯄꯥꯏ ꯂꯩꯖꯗꯕ꯫ ꯂꯩꯅ ꯂꯩꯅ ꯂꯥꯛꯄꯗꯤ ꯅꯠꯇꯦꯕ ꯑꯩꯈꯣꯏꯁꯨ꯫ ꯈꯪꯗꯦ, ꯇꯝꯕ ꯉꯝꯗꯦ꯫ ꯁꯤ ꯁꯤꯠꯀꯗꯕ ꯁꯤꯠꯂꯣꯏꯗꯕ ꯀꯥꯏꯗꯒꯤ ꯂꯧꯔꯨꯒꯅꯤ ꯑꯗꯨꯕꯨ? ꯍꯣꯔꯦꯟ ꯕꯟ ꯑꯣꯏꯔꯒꯗꯤ ꯍꯟꯕꯗꯤ ꯀꯃꯥꯏꯅ ꯍꯟꯅꯤ? ꯍꯟꯕꯁꯤꯗꯤ ꯈꯨꯗꯣꯡ ꯆꯥꯗ꯭ꯔꯗꯤ ꯑꯉꯥꯡ ꯅꯨꯕꯤ ꯀꯧꯕ ꯂꯥꯛꯑꯒꯅ ꯃꯤ ꯑꯔꯥꯛꯄ ꯑꯝꯗ ꯌꯥꯎꯈꯤꯕ, ꯈꯣꯡꯅ ꯆꯠꯂꯒ ꯆꯠꯂꯦ꯫ ꯌꯥꯝ ꯊꯤꯅ ꯋꯥꯍꯜꯂꯦ ꯑꯩꯈꯣꯏꯗꯗꯤ꯫ ꯑꯗꯨꯛꯀꯤ ꯃꯇꯤꯛ ꯑꯋꯥꯕ ꯅꯣꯡꯃꯒꯤ ꯑꯩꯈꯣꯏꯒꯤ ꯏꯆꯥ ꯏꯁꯨꯒꯤꯀꯣ ꯄꯤꯒꯗꯕ, ꯃꯦꯟꯇꯦꯟ ꯇꯧꯒꯗꯕ ꯌꯥꯝ ꯊꯤꯅ ꯑꯃꯥꯡ ꯑꯇꯥ ꯑꯣꯏꯔꯦ꯫ ꯅꯣꯡꯃ ꯄꯨꯊꯈꯤꯕꯗ ꯌꯥꯝ ꯄꯨꯊꯩꯑꯕ꯫